ꯂꯥꯟ ꯊꯥꯖꯜꯂꯣ ꯅꯠꯇ꯭ꯔꯒꯅ ꯑꯩꯈꯣꯏꯗ ꯀꯥꯟꯅꯕꯗꯣ ꯆꯪꯉꯣ ꯍꯥꯏꯇꯥꯔꯗꯤ ꯃꯈꯣꯏ ꯑꯗꯨꯒꯤꯗꯃꯛꯇꯁꯨ ꯁꯦꯝ ꯁꯥꯏ ꯑꯗꯨꯕꯨ ꯃꯤ ꯑꯅꯤꯍꯨꯝꯈꯛ ꯈꯥꯏꯗꯣꯛꯑꯒ ꯍꯥꯏꯔꯤꯕ ꯀꯟꯐ꯭ꯂꯤꯛ ꯖꯣꯟ ꯑꯦꯔꯤꯌꯥꯗ ꯆꯪꯉꯣ ꯍꯥꯏꯕꯁꯤ ꯃꯈꯣꯏꯗ ꯌꯥꯝ ꯆꯥꯎꯕ ꯔꯤꯛꯁ ꯑꯃ ꯑꯩꯈꯣꯏꯗꯁꯨ ꯔꯤꯛꯁ ꯈꯤꯇꯪ ꯂꯩꯕ ꯑꯗꯨꯅ ꯑꯩꯈꯣꯏꯅ ꯍꯥꯏꯁꯤꯅ ꯗ꯭ꯌꯨꯇꯤ ꯁꯨ ꯆꯠꯂꯣꯏ ꯍꯥꯏꯕ ꯅꯠꯇꯦꯕ ꯑꯩꯈꯣꯏꯒꯤ ꯇꯃꯦꯡꯂꯣꯡꯒꯤ ꯅꯠꯇꯕꯗ ꯑꯇꯣꯞꯄ ꯖꯒꯥ ꯑꯃꯗ ꯑꯦꯔꯦꯟꯖ ꯇꯧꯕꯤꯌꯨꯅ ꯍꯥꯏꯕꯅꯦꯕ ꯑꯩꯈꯣꯏꯅ ꯃꯁꯤꯅ ꯀꯔꯤ ꯑꯣꯏꯔꯛꯀꯗꯒꯦ ꯍꯥꯏꯕꯁꯦ ꯌꯥꯝ ꯑꯆꯧꯕ ꯋꯥꯍꯪ ꯑꯃ ꯂꯩꯉꯥꯛꯇ ꯑꯃꯗꯤ ꯃꯔꯤ ꯂꯩꯅꯕ ꯑꯣꯐꯤꯁꯔꯁꯤꯡꯗ ꯍꯪꯉꯤ ꯑꯩꯅ ꯂꯩꯖꯔꯤꯕ ꯃꯐꯝ ꯑꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯖꯤ.ꯄꯤ. ꯀꯣꯂꯦꯖ ꯃꯃꯥꯡꯗ ꯇꯣꯉꯥꯟ ꯇꯣꯉꯥꯟꯕ ꯁꯦꯀ꯭ꯌꯨꯔꯤꯇꯤ ꯄꯥꯔꯁꯅꯦꯜꯁꯤꯡ ꯀꯟꯐ꯭ꯂꯤꯛ ꯑꯣꯏꯕ ꯑꯦꯔꯤꯌꯥꯗ ꯗ꯭ꯌꯨꯇꯤ ꯆꯠꯀꯗꯕꯅꯤ ꯍꯥꯏꯔꯛꯄꯗꯒꯤ ꯍꯧꯖꯤꯛꯁꯦ ꯄ꯭ꯔꯣꯇꯦꯁ ꯆꯪꯁꯟꯕ ꯂꯩꯔꯦ ꯍꯥꯟꯅ C.I.D. ꯇꯦꯛꯅꯤꯀꯦꯜ ꯅꯥꯐ C.I.D. S C.I.D. S.B. C.I.D. C.B. S.I.T. M.P.T.O.ꯗ ꯂꯩꯔꯝꯕ ꯄꯥꯔꯁꯅꯦꯜꯁꯤꯡꯁꯦ ꯅꯧꯅ ꯀꯧꯈꯠꯂꯒ ꯇꯃꯦꯡꯂꯣꯡꯗ ꯄꯨꯟꯅ ꯊꯥꯔꯤꯁꯦ 260 ꯄꯥꯔꯁꯅꯦꯜ ꯑꯥꯎꯇꯔꯒꯤ ꯏꯂꯦꯛꯁꯟ ꯗ꯭ꯌꯨꯇꯤ ꯑꯁꯤꯗ ꯊꯥꯔꯤ ꯑꯗꯨꯒ ꯁꯤꯒꯤ ꯃꯅꯨꯡꯗ 197 ꯔꯣꯝꯁꯦ ꯃꯤꯇꯩ ꯀꯝꯃ꯭ꯌꯨꯅꯤꯇꯤꯒꯤ ꯑꯣꯏꯕ ꯒꯚꯔꯟꯃꯦꯟꯠꯀꯤ ꯊꯕꯛ ꯇꯧꯕꯗ ꯇꯣꯉꯥꯟ ꯇꯣꯉꯥꯟꯕ ꯀꯝꯃ꯭ꯌꯨꯅꯤꯇꯤ ꯕꯦꯁ ꯈꯥꯏꯕꯒꯤ ꯋꯥꯐꯝ ꯅꯠꯇꯦ 197 ꯑꯁꯦ ꯃꯤꯇꯩ ꯑꯣꯏꯕ ꯃꯔꯝꯅ ꯍꯥꯏꯔꯤꯕ ꯀꯟꯐ꯭ꯂꯤꯛ ꯖꯣꯟ ꯑꯦꯔꯤꯌꯥ ꯑꯁꯤꯗꯩꯗ ꯏꯂꯦꯛꯁꯟ ꯗ꯭ꯌꯨꯇꯤ ꯆꯠꯄ ꯃꯇꯝꯗ ꯃꯈꯣꯏꯗ ꯈꯨꯗꯣꯡꯆꯥꯗꯕ ꯂꯩꯔꯦ ꯍꯥꯏꯕ ꯑꯃ ꯇꯣꯉꯥꯟ ꯇꯣꯉꯥꯟꯕ ꯃꯐꯝꯁꯤꯡꯗ ꯈꯥꯏꯗꯣꯛꯈꯤꯒꯗꯧꯕ ꯃꯔꯝꯅ ꯑꯅꯤꯍꯨꯝꯈꯛ ꯗ꯭ꯌꯨꯇꯤ ꯇꯥꯕ ꯃꯔꯤꯃꯉꯥꯈꯛ ꯗ꯭ꯌꯨꯇꯤ ꯇꯥꯕ ꯑꯣꯏꯔꯦ ꯃꯁꯤꯅ ꯀꯟꯐ꯭ꯂꯤꯛ ꯖꯣꯟ ꯑꯗꯨꯗ ꯆꯪꯉꯨꯕ ꯃꯇꯝꯗ ꯀꯔꯤ ꯑꯣꯏꯔꯛꯀꯗꯒꯦ ꯃꯈꯣꯏꯒꯤ ꯂꯥꯏꯐ ꯔꯤꯛꯁꯇꯨ ꯀꯅꯥꯅ ꯗꯥꯏꯇ ꯂꯧꯒꯗꯧꯔꯤꯕꯅꯣ ꯍꯥꯏꯕ ꯋꯥꯐꯝ ꯑꯃ ꯌꯥꯝ ꯀ꯭ꯂꯤꯌꯔ ꯑꯣꯏꯅ ꯊꯝꯃꯦ ꯍꯧꯖꯤꯛꯁꯦ ꯃꯈꯣꯏꯅ ꯆꯪꯁꯤꯜꯂꯤꯕ ꯄ꯭ꯔꯣꯇꯦꯁꯁꯦ ꯗ꯭ꯌꯨꯇꯤ ꯆꯠꯆꯔꯣꯏ ꯍꯥꯏꯕ ꯅꯠꯇꯦ ꯇꯃꯦꯡꯂꯣꯡ ꯅꯠꯇꯕ ꯑꯇꯣꯞꯄ ꯑꯦꯔꯤꯌꯥꯗ ꯃꯐꯝ ꯄꯤꯕꯤꯌꯨ ꯑꯗꯨ ꯑꯣꯏꯇꯥꯔꯗꯤ ꯃꯈꯣꯏ ꯁꯦꯝ ꯁꯥꯔꯒ ꯆꯠꯅꯕ ꯂꯩꯔꯦ ꯍꯥꯏꯕ ꯋꯥꯐꯝ ꯊꯝꯃꯦ ꯄ꯭ꯔꯣꯇꯦꯁ ꯇꯧꯖꯔꯤꯁꯦ ꯃꯔꯨꯑꯣꯏꯅ ꯇꯃꯦꯡꯂꯣꯡꯗ ꯑꯩꯈꯣꯏꯁꯦ ꯏꯂꯦꯛꯁꯟꯒ ꯃꯔꯤ ꯂꯩꯅꯅ ꯑꯩꯈꯣꯏꯒꯤ ꯗ꯭ꯌꯨꯇꯤ ꯊꯣꯛꯂꯛꯄ ꯑꯗ ꯑꯇꯣꯞꯄ ꯗꯤꯁꯇ꯭ꯔꯤꯛ ꯍꯥꯏꯇꯥꯔꯗꯤ ꯏꯝꯐꯥꯜ ꯏꯁ ꯋꯦꯁ ꯕꯤꯁꯦꯝꯄꯨꯔꯒꯤ ꯊꯣꯛꯂꯛꯏꯁꯤꯡꯁꯤꯗꯗꯤ ꯃꯩꯇꯩ ꯃꯆꯥ ꯌꯥꯎꯗꯦꯕ ꯃꯨꯁꯂꯤꯝꯒ ꯇ꯭ꯔꯥꯏꯕꯦꯜ ꯉꯥꯛꯇꯅꯦꯕ ꯊꯣꯛꯂꯛꯏꯁꯦ ꯑꯗꯨꯕꯨ ꯑꯩꯈꯣꯏꯒꯤ C.I.D. ꯑꯗꯩ ꯅꯥꯞ ꯑꯩꯈꯣꯏꯒꯤ ꯁꯤꯁꯤꯡꯁꯤꯗꯒꯤ ꯑꯩꯈꯣꯏ ꯊꯣꯛꯂꯛꯄꯁꯤꯡꯁꯤꯗꯗꯤ ꯑꯩꯈꯣꯏꯒꯤ ꯃꯩꯇꯩ ꯃꯆꯥꯒ ꯑꯇꯣꯞꯄ ꯃꯤꯛꯁ ꯇꯧꯔꯒ ꯃꯌꯥꯝ ꯊꯣꯛꯆꯜꯂꯛꯈ꯭ꯔꯦꯕ ꯑꯗꯨꯅ ꯍꯧꯖꯤꯛꯀꯤ ꯂꯩꯔꯤꯕ ꯃꯅꯤꯄꯨꯔꯤ ꯀꯟꯐ꯭ꯂꯤꯛꯁꯤꯗꯗꯤ ꯁꯤꯆꯨꯋꯦꯁꯟꯁꯤꯗꯤ ꯑꯩꯈꯣꯏꯅ ꯇꯃꯦꯡꯂꯣꯡꯗ ꯗ꯭ꯌꯨꯇꯤ ꯆꯠꯄꯁꯦ ꯑꯩꯈꯣꯏꯗꯁꯨ ꯈꯤꯇꯪ ꯅꯨꯡꯉꯥꯏꯇꯕ ꯍꯥꯏꯇꯥꯔꯦ ꯑꯩꯈꯣꯏꯗꯁꯨ ꯔꯤꯛꯁ ꯈꯤꯇꯪ ꯂꯩꯕ ꯑꯗꯨꯅ ꯑꯩꯈꯣꯏꯅ ꯍꯥꯏꯁꯤꯅ ꯗ꯭ꯌꯨꯇꯤ ꯁꯨ ꯆꯠꯂꯣꯏ ꯍꯥꯏꯕ ꯅꯠꯇꯦꯕ ꯑꯩꯈꯣꯏꯒꯤ ꯇꯃꯦꯡꯂꯣꯡꯒꯤ ꯅꯠꯇꯕꯗ ꯑꯇꯣꯞꯄ ꯖꯒꯥ ꯑꯃꯗ ꯑꯦꯔꯦꯟꯖ ꯇꯧꯕꯤꯌꯨꯅ ꯍꯥꯏꯕꯅꯦꯕ ꯑꯩꯈꯣꯏꯅ ꯍꯥꯏꯔꯤꯁꯦ ꯑꯗꯨꯒꯤꯗꯃꯛꯇ ꯑꯩꯈꯣꯏꯅ ꯉꯁꯤꯒꯤ ꯑꯩꯈꯣꯏ ꯙꯔꯅꯥꯁꯦ ꯑꯩꯈꯣꯏꯅ ꯍꯥꯏꯇꯥꯔꯒ ꯃꯌꯥꯝ ꯅꯨꯡꯉꯥꯏꯇꯕ ꯑꯩꯈꯣꯏꯅ ꯑꯆꯧꯕꯁꯤꯡꯒꯤ ꯄꯨꯛꯅꯤꯡ ꯆꯤꯡꯁꯤꯟꯅꯕꯒꯤꯗꯃꯛꯇ ꯑꯁꯤꯒꯤ ꯁꯨꯃꯥꯏꯅ ꯇꯧꯔꯒ ꯑꯩꯈꯣꯏ ꯁꯤꯟꯖꯕꯅꯤ ꯍꯥꯏꯇꯥꯔꯦ ꯑꯇꯣꯞꯄ ꯑꯩꯈꯣꯏꯅ ꯅꯝꯐꯨꯗ ꯃꯣꯏꯅ ꯇꯃꯦꯡꯂꯣꯡꯗ ꯍꯜꯂꯒ ꯊꯥꯖꯤꯜꯂꯛꯑꯒꯗꯤ ꯑꯩꯈꯣꯏ ꯆꯞ ꯃꯥꯟꯅꯅ ꯂꯦꯞꯄꯒ ꯑꯩꯈꯣꯏ ꯆꯠꯇꯕꯗ ꯑꯣꯏꯅ ꯂꯦꯞꯆꯔꯦ ꯑꯗꯣ ꯑꯦꯅꯤ ꯑꯇꯣꯞꯄ ꯖꯒꯥ ꯑꯃ ꯊꯥꯔꯒꯗꯤ ꯑꯩꯈꯣꯏ ꯆꯠꯀꯅꯤ ꯑꯩꯈꯣꯏ ꯁꯔꯀꯥꯔꯒꯤ ꯑꯆꯧ ꯑꯁꯥꯡꯁꯤꯡꯒꯤ ꯑꯣꯔꯗꯔꯗꯨ ꯏꯟꯗꯕ ꯅꯠꯇꯦꯕ ꯑꯩꯈꯣꯏ ꯃꯣꯏꯕꯨ ꯏꯀꯥꯏ ꯈꯨꯝꯅꯖꯩ ꯑꯩꯈꯣꯏ ꯃꯣꯏꯕꯨ ꯔꯦꯁꯄꯦꯛ ꯑꯗꯨꯝ ꯇꯧꯖꯩ ꯑꯗꯨꯕꯨ ꯑꯩꯈꯣꯏ ꯍꯧꯖꯤꯛ ꯑꯣꯏꯔꯤꯕ ꯀꯟꯐ꯭ꯂꯤꯛꯁꯤꯒꯤ ꯃꯔꯤ ꯂꯩꯅ ꯁꯤꯆꯨꯋꯦꯁꯟꯒꯤ ꯃꯔꯤ ꯂꯩꯅ ꯑꯩꯈꯣꯏꯒꯤ ꯈꯤꯇꯪꯁꯨ ꯈꯟꯕꯤꯌꯨ ꯍꯥꯏꯕꯅꯤ ꯑꯩꯈꯣꯏꯅ ꯍꯥꯏꯖꯔꯤ ꯇꯃꯦꯡꯂꯣꯡꯗ ꯍꯧꯖꯤꯛ ꯊꯣꯛꯂꯛꯏꯁꯦ ꯄꯥꯔꯁꯅꯦꯜ ꯆꯅꯤꯒ 260ꯅꯦꯕ 197 ꯑꯗꯥꯏ ꯃꯩꯇꯩ ꯑꯣꯏꯕ ꯑꯩꯈꯣꯏ ꯃꯔꯨꯑꯣꯏꯅ ꯍꯥꯟꯅ ꯏꯟꯅꯔꯒꯤꯗꯅꯦ ꯑꯩꯈꯣꯏ ꯑꯇꯣꯞꯄ ꯕꯤꯁꯦꯝꯄꯨꯔ ꯑꯗꯩ ꯏꯝꯐꯥꯜ ꯏꯁ ꯋꯦꯁ ꯑꯗꯨꯝ ꯀꯛꯆꯤꯡ ꯑꯗꯨꯝ ꯊꯧꯕꯥꯜ ꯑꯗꯨꯝ ꯑꯩꯈꯣꯏ ꯂꯣꯏ ꯆꯠꯂꯨꯏꯕ ꯑꯩ ꯏꯁꯥꯃꯛꯁꯨ ꯗ꯭ꯌꯨꯇꯤ ꯑꯗꯨꯝ ꯇꯝꯄꯥꯛꯀꯤꯗ ꯆꯠꯂꯨꯕꯅꯦꯕ ꯆꯠꯂꯨꯔꯒ ꯁꯤꯁꯤꯅ ꯇꯝꯄꯥꯛꯀꯤ ꯃꯃꯥꯡꯒꯤ ꯗꯦꯠ 19ꯒꯤꯗ ꯏꯟꯅꯔꯒ ꯑꯥꯎꯇꯔꯒ ꯄꯨꯟ ꯇꯧꯁꯜꯂꯤꯗꯅ ꯑꯗ ꯑꯩꯈꯣꯏ ꯂꯣꯏꯅꯃꯛ ꯗ꯭ꯌꯨꯇꯤ ꯆꯠꯂꯨꯔꯦ ꯑꯗꯨꯒ ꯁꯤꯁꯤꯅ ꯑꯃꯨꯛ ꯍꯥꯞꯆꯤꯜꯂꯛꯄꯅꯦꯕ ꯑꯗꯨꯒ ꯑꯩꯈꯣꯏ ꯇꯝꯄꯥꯛ ꯑꯇꯣꯞꯄ ꯖꯒꯥ ꯆꯠꯄꯁꯤꯡꯗꯨꯗꯤ ꯑꯩꯈꯣꯏ ꯀꯔꯤꯝꯇ ꯑꯗꯨꯝ ꯆꯠꯂꯦꯕ ꯑꯗꯨꯝ ꯃꯔꯨꯑꯣꯏꯅ ꯇꯃꯦꯡꯂꯣꯡ ꯊꯥꯖꯤꯜꯂꯛꯄꯗꯨꯗꯤ ꯑꯩꯈꯣꯏꯗ ꯈꯤꯇꯪ ꯅꯨꯡꯉꯥꯏꯇꯕ ꯍꯥꯏꯇꯥꯔꯦ ꯑꯗꯨꯝ ꯑꯇꯣꯞꯄ ꯖꯒꯥ ꯑꯃꯗ ꯈꯤꯇꯪ ꯌꯦꯡꯕꯤꯔꯒ ꯑꯆꯧ ꯑꯁꯥꯡꯁꯤꯅ ꯈꯤꯇꯪ ꯁꯦꯅꯤꯌꯔ ꯑꯣꯐꯤꯁꯥꯔꯁꯤꯅ ꯈꯤꯇꯪ ꯌꯦꯡꯕꯤꯔꯒ ꯈꯤꯇꯪ ꯁꯤꯟꯕꯤꯌꯣꯅ ꯍꯥꯏꯖꯕꯅꯦꯕ ꯂꯥꯟ ꯊꯥꯖꯜꯂꯣ ꯅꯠꯇ꯭ꯔꯒꯅ ꯑꯩꯈꯣꯏꯗ ꯀꯥꯟꯅꯕꯗꯣ ꯆꯪꯉꯣ ꯍꯥꯏꯇꯥꯔꯗꯤ ꯃꯈꯣꯏ ꯑꯗꯨꯒꯤꯗꯃꯛꯇꯁꯨ ꯁꯦꯝ ꯁꯥꯏ ꯑꯗꯨꯕꯨ ꯃꯤ ꯑꯅꯤꯍꯨꯝꯈꯛ ꯈꯥꯏꯗꯣꯛꯑꯒ ꯍꯥꯏꯔꯤꯕ ꯀꯟꯐ꯭ꯂꯤꯛ ꯖꯣꯟ ꯑꯦꯔꯤꯌꯥꯗ ꯆꯪꯉꯣ ꯍꯥꯏꯕꯁꯤ ꯃꯈꯣꯏꯗ ꯌꯥꯝ ꯆꯥꯎꯕ ꯔꯤꯛꯁ ꯑꯃ ꯂꯣꯏꯅꯕ ꯅꯠꯇꯅ ꯃꯁꯤꯅ ꯀꯔꯤ ꯑꯣꯏꯔꯛꯀꯗꯒꯦ ꯍꯥꯏꯕꯁꯦ ꯌꯥꯝ ꯑꯆꯧꯕ ꯋꯥꯍꯪ ꯑꯃ ꯂꯩꯉꯥꯛꯇ ꯑꯃꯗꯤ ꯃꯔꯤ ꯂꯩꯅꯕ ꯑꯣꯐꯤꯁꯔꯁꯤꯡꯗ ꯍꯪꯉꯤ Imphal West Bishnupur ꯍꯥꯏꯇꯥꯔꯦ ꯃꯈꯣꯏꯗꯒꯤ ꯄꯥꯔꯁꯅꯦꯜ ꯈꯔꯁꯨ ꯂꯧꯈꯠꯂꯒ ꯀꯟꯐ꯭ꯂꯤꯛ ꯖꯣꯟ ꯑꯦꯔꯤꯌꯥꯗ ꯊꯥꯅꯕ ꯍꯣꯠꯅꯔꯛꯄꯗꯗꯤ ꯗꯤꯁꯇ꯭ꯔꯤꯛꯁꯤꯡ ꯑꯁꯤꯒꯤ ꯀꯟꯁꯔꯟ ꯑꯣꯐꯤꯁꯔꯁꯤꯡꯅ ꯃꯤꯇꯩ ꯀꯝꯃ꯭ꯌꯨꯅꯤꯇꯤꯁꯤꯡꯁꯦ ꯈꯥꯇꯣꯛꯑꯒ ꯑꯇꯣꯞꯄ ꯀꯝꯃ꯭ꯌꯨꯅꯤꯇꯤꯁꯤꯡ ꯑꯣꯏꯅ ꯍꯥꯏꯗꯤ ꯊꯣꯛꯅꯤꯡꯕ ꯊꯧꯗꯣꯛ ꯊꯣꯛꯇꯅꯕꯒꯤꯗꯃꯛꯇ ꯑꯦꯔꯤꯌꯥꯗꯨꯗ ꯊꯥꯔꯤ ꯁꯤꯒꯨꯝꯅ ꯁꯦꯝꯕꯤꯕꯗ ꯀꯌꯥꯝ ꯀꯥꯏ ꯇꯁꯦꯡꯅ ꯂꯥꯟ ꯆꯪꯉꯣ ꯍꯥꯏꯇꯥꯔꯒꯗꯤ ꯑꯗꯨꯃꯛ ꯆꯪꯖꯔꯒꯦ ꯅꯠꯇꯕꯤꯗ ꯑꯅꯤꯍꯨꯝ ꯈꯥꯏꯔꯒ ꯃꯈꯣꯏ ꯊꯋꯥꯏꯗꯣ ꯑꯔꯦꯝꯕꯗ ꯃꯥꯡꯍꯟꯕ ꯌꯥꯕꯒꯤ ꯄꯣꯠ ꯑꯃ ꯆꯤꯡꯅꯕ ꯂꯩꯕꯅꯤ나 ꯑꯗꯨ ꯇꯥꯍꯟ ꯇꯥꯔꯒꯗꯤ ꯀꯔꯤꯅꯣ ꯍꯥꯏꯕ ꯋꯥꯍꯪ ꯑꯃ ꯍꯪꯂꯛꯄꯗꯨꯅꯤ ꯍꯧꯖꯤꯛ ꯍꯪꯂꯤꯁꯦ ꯁꯦꯀ꯭ꯌꯨꯔꯤꯇꯤ ꯐꯣꯔꯁꯅꯤ ꯏꯝꯄ꯭ꯂꯣꯌꯤꯅꯤ ꯃꯈꯣꯏꯒꯤ ꯂꯥꯏꯐ ꯔꯤस्क ꯀꯠꯊꯣꯛꯄꯗ ꯀꯩꯁꯨꯝ ꯀꯥꯏꯗꯦ ꯑꯗꯨ ꯃꯈꯣꯏꯅ ꯍꯥꯏꯔꯤꯕꯗꯤ ꯃꯔꯝ ꯆꯥꯗꯅ ꯀꯠꯊꯣꯛꯄꯗꯨꯗꯤ ꯄꯥꯝꯗꯦ ꯇꯁꯦꯡꯅ ꯂꯥꯟ ꯆꯪꯉꯣ ꯍꯥꯏꯇꯥꯔꯗꯤ ꯆꯪꯉꯒꯦ ꯍꯥꯏꯕꯗꯨꯅꯤ ꯌꯥꯝ ꯀ꯭ꯂꯤꯌꯔ ꯑꯣꯏꯅ ꯊꯝꯃꯤ ꯃꯈꯣꯏꯗ ꯑꯀꯤꯕ ꯂꯩꯇꯦ ꯇꯁꯦꯡꯅ ꯂꯥꯟ ꯆꯪꯉꯣ ꯍꯥꯏꯇꯥꯔꯒꯗꯤ ꯑꯗꯨꯃꯛ ꯆꯪꯖꯔꯒꯦ ꯅꯠꯇꯕꯤꯗ ꯑꯅꯤꯍꯨꯝ ꯈꯥꯏꯔꯒ ꯃꯈꯣꯏ ꯊꯋꯥꯏꯗꯣ ꯑꯔꯦꯝꯕꯗ ꯃꯥꯡꯍꯟꯅꯕꯒꯤ ꯄꯣꯠ ꯑꯃ ꯆꯤꯡꯅꯕ ꯂꯩꯕꯅꯤꯅ ꯑꯗꯨ ꯇꯥꯍꯟ ꯇꯥꯔꯒꯗꯤ ꯀꯔꯤꯅꯣ ꯍꯥꯏꯕ ꯋꯥꯍꯪ ꯑꯃ ꯍꯪꯂꯛꯄꯗꯨꯅꯤ ꯍꯧꯖꯤꯛ ꯍꯪꯂꯤꯁꯦ ꯃꯔꯛꯇ ꯂꯥꯛꯂꯤꯕ ꯋꯥꯐꯝꯗꯤ ꯁ꯭ꯇꯦꯠ ꯁꯦꯀ꯭ꯌꯨꯔꯤꯇꯤ ꯐꯣꯔꯁꯅ ꯃꯈꯣꯏ ꯆꯠꯄ ꯃꯇꯝꯗ ROP ꯇꯥꯍꯟꯒꯦ ꯁꯣꯏꯗꯅꯉꯥꯝꯗ ꯍꯣꯠꯅꯒꯦ ꯍꯥꯏꯕꯗꯤ ꯂꯩ ꯑꯗꯨꯕꯨ ꯃꯗꯨ ꯐꯅ ꯍꯥꯏꯔꯒꯁꯨ ꯀꯟꯐ꯭ꯂꯤꯛ ꯖꯣꯟ ꯑꯣꯏꯕꯅꯤꯅ ꯃꯃꯥꯡꯗ ꯊꯣꯛꯅꯤꯡꯕ ꯊꯧꯗꯣꯛ ꯃꯌꯥꯝ ꯊꯣꯛꯈ꯭ꯔꯕꯅꯤꯅ ꯃꯗꯨ ꯃꯈꯣꯏꯗ ꯁꯦꯇꯤꯁꯐꯥꯏ ꯑꯣꯏꯗꯦ ꯍꯥꯏꯕꯗꯨ ꯌꯥꯝ ꯆꯥꯎꯅ ꯊꯝꯃꯦ ꯑꯗꯨꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯅ ꯃꯤꯠꯌꯦꯡ ꯆꯪꯉꯒ ꯑꯊꯨꯕ ꯃꯇꯝꯗ ꯇꯃꯦꯡꯂꯣꯡꯗ ꯊꯥꯔꯤꯕꯁꯤ ꯑꯇꯣꯞꯄ ꯁꯦꯐꯇꯤ ꯑꯣꯏꯕ ꯍꯥꯏꯕꯗꯤ ꯈꯤꯇꯪ ꯃꯐꯝ ꯆꯥꯒꯗꯕꯗ ꯃꯈꯣꯏꯗ ꯊꯥꯕꯤꯌꯨ ꯍꯥꯏꯕꯗꯨ ꯁꯤꯟꯕꯤꯕ ꯌꯥꯕ꯭ꯔꯥ ꯅꯠꯇ꯭ꯔꯒꯅ ꯑꯇꯣꯞꯄ ꯑꯃ ꯀꯝꯃ꯭ꯌꯨꯅꯤꯇꯤꯅ ꯁꯤꯟꯕꯤꯕ ꯌꯥꯕ꯭ꯔꯥ ꯍꯥꯏꯕꯗꯨꯃ ꯌꯥꯝ ꯆꯥꯎꯅ ꯈꯟꯅꯕꯒꯤ ꯇꯉꯥꯏꯐꯗꯕ ꯋꯥꯐꯝꯁꯤ ꯂꯩ ꯍꯥꯏꯕꯒ ꯂꯣꯏꯅꯅ ꯀꯦꯃꯦꯔꯥ ꯄꯔꯁꯟ ꯔꯣꯕꯤꯟꯁꯟꯒ ꯂꯣꯏꯅꯅ ꯍꯤꯔꯝ ꯑꯁꯤꯒꯤ ꯃꯇꯥꯡꯗ ꯄꯥꯎꯗꯝꯖꯔꯤꯕ ꯅꯥꯎꯔꯦꯝ ꯇꯅꯣꯔꯟꯖꯟ ꯏꯝꯐꯥꯜ